ꯈꯨꯔꯨꯝꯖꯔꯤ ꯃꯌꯥꯝꯕꯨ ꯑꯃꯨꯛꯀ ꯍꯟꯅ ꯑꯩꯒꯤ ꯆꯦꯅꯦꯜ ꯑꯁꯤꯗ ꯇꯔꯥꯝꯅ ꯑꯣꯛꯆꯔꯤ ꯑꯩꯁꯦ ꯍꯧꯖꯤꯛ ꯑꯦꯄꯥꯔꯠꯃꯦꯟꯇ ꯁꯤꯐ ꯇꯧꯖꯔꯦ ꯑꯩꯅ ꯃꯃꯥꯡꯗ ꯍꯥꯏꯖꯔꯝꯕꯅꯦꯀꯣ ꯑꯩꯁꯦ ꯍꯟꯗꯛꯇꯤ ꯑꯩꯈꯣꯏꯒꯤ ꯍꯣꯁꯇꯦꯜꯗ ꯂꯩꯕꯁꯦ ꯑꯩꯈꯣꯏ ꯐꯦꯀꯜꯇꯤꯁꯦ ꯍꯣꯁꯇꯦꯜꯗ ꯂꯩꯍꯟꯗ꯭ꯔꯦꯀꯣ ꯋꯤ ꯍꯦꯞ ꯇꯨ ꯁꯤꯐ ꯇꯨ ꯑꯦꯄꯥꯔꯠꯃꯦꯟꯠꯁ ꯑꯗꯨꯅ ꯑꯩ ꯍꯧꯖꯤꯛ ꯑꯩꯒꯤ ꯑꯦꯄꯥꯔꯠꯃꯦꯟꯠ ꯑꯃ ꯂꯧꯖꯔꯦ ꯑꯗꯨꯒ ꯑꯩ ꯍꯧꯖꯤꯛ ꯑꯦꯄꯥꯔꯠꯃꯦꯟꯠꯇꯅꯦꯕ ꯑꯩꯅ ꯂꯩꯔꯤꯁꯦ ꯑꯗꯨꯒ ꯑꯩꯒꯤ ꯑꯦꯟꯇꯥꯌꯔ ꯑꯦꯄꯥꯔꯠꯃꯦꯟꯠꯁꯤꯒꯤ ꯑꯩꯅ ꯂꯩꯔꯤꯕ 1 BHK ꯁꯦꯀꯣ ꯁꯤꯒꯤ ꯀꯤꯆꯟ ꯑꯣꯏꯒꯦꯔꯥ ꯑꯩꯒꯤ ꯕꯦꯗꯔꯨꯝ ꯑꯣꯏꯒꯦꯔꯥ ꯑꯩꯒꯤ ꯁ꯭ꯇꯗꯤ ꯑꯦꯔꯤꯌꯥ ꯑꯣꯏꯒꯦꯔꯥ ꯀꯣ ꯀꯃꯥꯏꯅ ꯂꯩ ꯑꯗꯒꯤꯗꯤ ꯑꯩꯒꯤ ꯀꯩꯀꯩ ꯑꯇꯣꯞꯄ ꯑꯦꯃꯦꯅꯤꯇꯤꯁ ꯀꯔꯤ ꯑꯍꯦꯟꯕ ꯐꯪꯉꯤ ꯍꯥꯏꯕꯁꯨ ꯑꯗꯨꯒꯤ ꯑꯣꯏꯕ ꯑꯩ ꯇꯣꯉꯥꯟꯕ ꯁꯦꯄꯔꯦꯠ ꯚꯤꯗꯤꯑꯣ ꯑꯃꯃꯨꯛ ꯁꯦꯝꯖꯔꯛꯀꯦ ꯑꯗꯨꯒ ꯑꯩꯅ ꯍꯧꯖꯤꯛ ꯅꯝꯃꯤꯕ ꯚꯤꯗꯤꯑꯣꯁꯦꯀꯣ ꯍꯧꯖꯤꯛꯁꯦ ꯄꯨꯡ 6 ꯍꯦꯜꯂꯦꯕ ꯏꯚꯤꯅꯤꯡꯒꯤ ꯑꯗꯨꯏꯗꯨꯅ ꯍꯧꯖꯤꯛꯁꯦ ꯄꯨꯡ 6 ꯍꯦꯜꯂꯕꯅꯤꯅ ꯀꯩꯗꯧꯔꯒꯦ ꯍꯥꯏꯕ ꯀꯥꯟꯗ ꯅꯨꯡꯁꯥꯁꯨ ꯊꯣꯛꯄ ꯅꯠꯇ꯭ꯔꯦ ꯑꯕꯞ ꯗꯦꯠ ꯅꯣꯡꯁꯨ ꯆꯨꯏꯀꯣ ꯑꯗꯨꯒ ꯁꯤꯒꯤ ꯃꯐꯝꯁꯤꯗ ꯑꯒꯦꯟ ꯑꯃꯨꯛ ꯑꯩꯁꯨ ꯔꯤꯡ ꯂꯥꯏꯠ ꯀꯩꯀꯩ ꯆꯦꯟꯈꯤꯗꯧꯔꯤꯕꯅꯦꯕ ꯑꯗ ꯑꯗꯨ ꯁꯨꯝ ꯉꯥꯏꯔꯤꯅꯦ ꯈꯣꯠꯂꯤꯅꯦꯅ ꯃꯇꯝꯗꯣ ꯁꯨꯝ ꯃꯥꯡꯍꯟꯕꯗꯤ ꯌꯥꯗꯦꯗꯅꯀꯣ ꯍꯥꯏꯕꯗꯤ ꯑꯩꯒꯤ ꯂꯥꯏꯐ ꯑꯞꯗꯦꯠ ꯑꯗꯨ ꯑꯗꯥ ꯑꯩꯁꯨ ꯄꯤꯔꯛꯀꯅꯤ ꯑꯗꯨ ꯑꯗꯥ ꯍꯥꯏꯔꯒ ꯑꯩꯅ ꯑꯃꯨꯛ ꯇꯨꯃꯤꯟ ꯂꯩꯁꯟꯕꯁꯦ ꯃꯤꯅ ꯀꯩꯁꯨ ꯌꯦꯡꯕꯗ ꯅꯨꯡꯉꯥꯏꯗꯧ ꯅꯠꯇꯦꯀꯣ ꯁꯣ ꯑꯥꯏ ꯖꯁ ꯃꯦड ꯗꯤꯁ ꯚꯤꯗꯤꯑꯣ ꯌꯥꯝ ꯊꯔꯁꯇꯤ ꯑꯣꯏꯕꯗꯣ ꯍꯥꯏꯕꯗꯤ ꯉꯁꯥꯏꯗꯩ ꯊꯕꯛ ꯇꯧꯔꯒ ꯂꯥꯛꯄꯅꯤꯅ ꯉꯁꯤꯒꯤ ꯑꯩꯅ ꯁꯦꯝꯃꯤꯕ ꯚꯤꯗꯤꯑꯣꯁꯤꯅꯀꯣ ꯀꯔꯤ ꯃꯇꯥꯡꯗꯅꯣ ꯍꯥꯏꯕꯗ ꯐꯣꯟ ꯑꯃ ꯂꯥꯛꯑꯦ ꯑꯝꯇꯪ ꯉꯥꯏꯕꯤꯌꯨꯀꯣ ꯑꯩꯒꯤ ꯍꯧꯖꯤꯛ ꯂꯥꯛꯏꯕ ꯀꯣꯜꯁꯤꯅ ꯑꯇꯩ ꯀꯔꯤꯝꯇ ꯅꯠꯇꯦꯀꯣ ꯑꯩꯒꯤ ꯄꯤꯖꯥꯁꯦ ꯌꯧꯔꯛꯑꯦꯅ ꯇꯧꯕꯅꯦ ꯑꯩꯁꯦ ꯍꯧꯖꯤꯛ ꯍꯥꯏꯔꯨꯔꯒꯗꯤ ꯑꯩꯁꯦ ꯇꯁꯦꯡꯅ ꯑꯦꯛꯁꯇ꯭ꯔꯤꯝꯂꯤ ꯊꯕꯛ ꯆꯤꯟꯕ ꯃꯄꯥ ꯍꯥꯏꯕꯗꯣ ꯊꯣꯛꯑꯦꯕꯀꯣ ꯆꯤꯜꯂꯤꯁꯤꯅ ꯀꯔꯤꯒꯤꯅꯣ ꯍꯥꯏꯕ ꯀꯥꯟꯗ ꯀꯣꯂꯦꯖꯀꯤ ꯑꯣꯏꯕꯁꯨ ꯑꯩꯈꯣꯏꯒꯤ NBA ꯂꯥꯛꯄꯒꯤ ꯃꯄꯥꯁꯦ ꯑꯃꯨꯛ ꯇꯥꯕ ꯃꯃꯥꯡꯒꯤ ꯀꯣꯂꯦꯖꯇꯁꯨ ꯇꯧꯔꯤꯀꯥꯟꯗꯀꯣ ꯑꯩꯅ ꯆꯠꯄ ꯃꯐꯝꯁꯦ ꯑꯩꯈꯣꯏꯒꯤ NBA ꯑꯦꯀ꯭ꯔꯤꯗꯦꯁꯟ ꯂꯥꯛꯄ ꯃꯄꯥ ꯑꯗꯨꯝ ꯇꯥꯏꯀꯣ ꯀꯃꯥꯏꯅ ꯇꯧꯔꯤꯅꯣ ꯑꯩ ꯈꯪꯗꯦ ꯑꯗꯨꯅ ꯊꯕꯛ ꯆꯤꯟꯕꯁꯤꯗꯤ ꯑꯗꯨꯝ ꯍꯦꯜꯂꯦ ꯁꯣ ꯑꯩ ꯏꯊꯟꯇ ꯆꯥꯗꯧꯅꯤꯅꯀꯣ 1 ꯔꯦꯒꯨꯂꯔ ꯁꯥꯏꯖ ꯄꯤꯖꯥ ꯀꯌꯥꯝ ꯐꯖꯅ ꯎꯗꯣꯏꯅꯣ ꯑꯩ ꯈꯪꯗꯦ ꯑꯩ ꯆꯥꯅ ꯋꯥꯔꯤ ꯑꯗꯨꯝ ꯂꯤꯖꯒꯦꯕꯀꯣ ꯁꯨꯝ ꯑꯩꯒꯤ ꯂꯥꯏꯐ ꯑꯞꯗꯦꯠꯇ ꯁꯨꯝ ꯑꯩꯅ ꯄꯤꯕꯗ ꯑꯩꯉꯣꯟꯗ ꯈꯤꯇꯪ ꯅꯨꯡꯉꯥꯏꯖꯕꯒꯨꯝꯕ ꯅꯠꯇ꯭ꯔꯒꯅ ꯇꯁꯦꯡꯅ ꯏꯊꯟꯗ ꯌꯥꯝꯅ ꯅꯨꯡꯉꯥꯏꯇꯕꯒꯨꯝꯕ ꯐꯤꯜ ꯇꯧꯕ ꯀꯥꯟꯗ ꯑꯩ ꯑꯗꯨꯝ ꯂꯤꯖꯩꯗꯅ ꯑꯗꯨꯅ ꯍꯟꯗꯛꯁꯦ ꯀꯃꯥꯏꯅ ꯇꯧꯒꯦ ꯍꯥꯏꯕ ꯀꯥꯟꯗ ꯑꯩꯁꯦ ꯖꯣꯏꯟ ꯇꯧꯕꯗ ꯉꯥꯏꯔꯤꯀꯣ ꯑꯗꯨ ꯑꯣꯏꯇꯥꯔꯁꯨ ꯉꯔꯥꯡꯁꯦ ꯏꯟꯖꯤꯅꯤꯌꯔꯁ ꯒꯣꯠ ꯇꯦꯂꯦꯟꯠꯅ ꯑꯩꯈꯣꯏꯒꯤ ꯁꯤꯒꯤꯁꯤꯗ ꯃꯣꯗꯦꯂꯤꯡ ꯌꯥꯎꯔꯦ ꯖꯒꯣꯏ ꯁꯥꯕ ꯌꯥꯎꯔꯦ ꯏꯁꯩ ꯁꯛꯄ ꯌꯥꯎꯔꯦ ꯃꯣꯅꯣꯂꯣग ꯌꯥꯎꯔꯦ ꯑꯗꯨꯒ ꯃꯣꯏꯁꯦ ꯀꯣꯝꯄꯤꯇꯤꯁꯟ ꯇꯧꯒꯗꯧꯔꯤꯕꯅꯦꯕ ꯑꯗ ꯑꯩꯁꯨ ꯖꯠꯁ ꯑꯣꯏꯌꯣꯅ ꯈꯜꯂꯦꯕꯀꯣ ꯑꯩꯈꯣꯏ ꯖꯠꯁ ꯑꯅꯤꯈꯛꯅ ꯃꯥꯔꯛ ꯄꯤꯒꯗꯧꯔꯤꯅꯦ ꯑꯗꯨꯗ ꯑꯩꯁꯦ 1 of the judge ꯑꯣꯏꯅ ꯍꯥꯄꯛꯄꯅꯦꯕ ꯑꯗ ꯁꯤꯒꯤ ꯃꯇꯥꯡꯗ ꯑꯩꯅ ꯍꯥꯏꯒꯗꯣꯔꯤꯁꯦ ꯀꯔꯤꯅꯣ ꯍꯥꯏꯕ ꯃꯇꯝꯗ ꯑꯩꯈꯣꯏꯒꯤ ꯖꯒꯣꯏ ꯍꯥꯏꯁꯤꯗꯕꯨꯀꯣ ꯑꯩꯈꯣꯏꯒꯤ ꯕꯣꯂꯤꯋꯨꯗ ꯁ꯭ꯇꯥꯏꯜ ꯍꯥꯏꯕ ꯂꯩ ꯀꯣ ꯑꯗꯒꯤꯗꯤ ꯑꯩꯈꯣꯏꯒꯤ ꯀꯟꯇꯦꯝꯄꯣꯔꯔꯤ ꯍꯥꯏꯕ ꯂꯩ ꯑꯩꯈꯣꯏꯒꯤ ꯍꯤꯞ ꯍꯣꯞ ꯍꯥꯏꯕ ꯁ꯭ꯇꯥꯏꯜ ꯂꯩ ꯑꯗꯨꯅ ꯖꯒꯣꯏ ꯑꯃ ꯁꯥꯔꯛꯄ ꯃꯇꯝꯗꯗꯤ ꯀꯩꯗꯧꯅꯤ ꯍꯥꯏꯕ ꯃꯇꯝꯗ ꯑꯩꯈꯣꯏꯅ ꯁꯥꯔꯨꯔꯤꯕ ꯖꯒꯣꯏ ꯏꯁꯩꯗꯨꯒꯤ ꯃꯇꯨꯡ ꯏꯟꯅ ꯑꯩꯈꯣꯏ ꯐꯤꯔꯣꯜꯁꯦ ꯁꯦꯠꯄ ꯇꯥꯏꯌꯦꯕ ꯑꯦꯚ꯭री ꯇꯥꯏꯝ ꯑꯩꯈꯣꯏ ꯐꯤꯔꯣꯜ ꯁꯦꯠꯆꯤꯜꯂꯤꯅꯦ ꯍꯥꯏꯔꯒ ꯅꯪꯅ ꯁꯥꯒꯗꯧꯔꯤꯕ ꯏꯁꯩꯗꯨꯒꯤ ꯅꯝꯕꯔꯗꯨꯅ ꯉꯁꯥꯏꯒꯤ ꯕꯣꯂꯤꯋꯨꯗꯀꯤ ꯌꯥꯝ ꯂꯥꯡꯕ ꯑꯗꯨꯒ ꯃꯤ ꯈꯔꯅꯒꯁꯨ ꯍꯥꯏꯅꯕꯀꯣ ꯑꯥꯏꯇꯦꯝ ꯅꯝꯕꯔꯒ ꯍꯥꯏꯕꯗꯣ ꯁꯥꯔꯒ ꯅꯪꯅ ꯁꯤꯗ ꯍꯦꯛꯇ ꯐꯨꯜꯂꯤ ꯁꯦꯠꯂꯒ ꯁꯥꯕ ꯌꯥꯕ ꯅꯠꯇꯦꯕ ꯑꯗꯨ ꯍꯥꯏꯅꯁꯨ ꯄꯤꯛꯇ꯭ꯔꯨ ꯄꯤꯛꯅ ꯁꯦꯠꯂꯣ ꯍꯥꯏꯕꯁꯨ ꯅꯠꯇꯕ ꯃꯇꯥꯡꯗꯨꯒꯤ ꯃꯇꯝꯗꯨꯒꯤ ꯃꯇꯨꯡ ꯏꯟꯅ ꯁꯦꯠꯀꯗꯕꯅꯦꯕ ꯑꯗ ꯁꯤꯒꯤ ꯀꯣꯂꯦꯖꯁꯤꯗꯗꯤ ꯀꯩꯗꯧꯒꯦ ꯍꯥꯏꯕ ꯀꯥꯟꯗ ꯑꯗꯨꯒꯤ ꯐ꯭ꯔꯤꯗꯝꯗꯣ ꯐꯖꯅ ꯄꯤꯌꯦꯕ ꯁ꯭ꯇꯨꯗꯦꯟꯠꯁꯤꯡꯗ ꯃꯈꯣꯏꯒꯤ ꯃꯇꯥꯡ ꯃꯇꯨꯡ ꯏꯟꯅ ꯁꯦꯠꯄꯗꯣ ꯑꯗꯨꯅ ꯉꯔꯥꯡꯒꯤ ꯖꯒꯣꯏꯗꯨꯗ ꯉꯁꯥꯏꯒꯤ ꯏꯁꯩꯗꯨꯒ ꯃꯥꯅ ꯁꯦꯠꯂꯤꯗꯨꯒ ꯆꯥꯅꯔꯛꯑꯗꯤ ꯌꯦꯡꯕ ꯌꯥꯝ ꯅꯨꯡꯉꯥꯏꯗꯅ ꯑꯗꯨꯃꯥꯏꯅ ꯐꯖꯕ ꯖꯒꯣꯏ ꯌꯥꯝ ꯌꯥꯎꯋꯦ ꯑꯗ ꯑꯩꯅ ꯖꯒꯣꯏꯗꯣ ꯍꯥꯞꯄꯨ ꯇꯥꯔꯗꯤ ꯄ꯭ꯔꯣꯕ꯭ꯂꯦꯝꯁꯦ ꯀꯩ ꯊꯣꯛꯀꯅꯤ ꯍꯥꯏꯕ ꯀꯥꯟꯗ ꯉꯁꯥꯏꯒꯤ ꯏꯁꯩꯗꯨꯗ ꯑꯩꯁꯦ ꯀꯣꯄꯤꯔꯥꯏꯠ ꯆꯥꯒꯅꯤꯕ ꯑꯗꯨ ꯈꯟꯕ ꯑꯗꯨꯒ ꯉꯁꯥꯏꯒꯤ ꯏꯁꯩ ꯁꯛꯄꯁꯤ ꯃꯔꯛꯁꯤꯗ ꯑꯒꯦꯟ ꯑꯃꯨꯛ ꯏꯟꯁꯇ꯭ꯔꯨꯃꯦꯟ ꯈꯣꯡꯕ ꯒꯤꯒꯁꯨ ꯌꯥꯎꯋꯦ ꯀꯦꯇꯦꯒꯣꯔꯤꯁꯦ ꯑꯗ ꯕꯥꯁꯤ ꯈꯣꯡꯕ ꯑꯉꯥꯡꯁꯨ ꯌꯥꯎꯋꯦ ꯑꯗꯨꯅ ꯇꯕ꯭ꯂꯥ ꯈꯣꯡꯕ ꯑꯉꯥꯡꯈꯛ ꯌꯥꯎꯋꯦꯕ ꯍꯥꯏꯌꯦꯁ ꯃꯥꯔꯛ ꯃꯥꯅ ꯐꯪꯉꯦ ꯊꯣꯏꯕꯁꯨ ꯃꯥꯅ ꯊꯣꯏꯀꯣ ꯈꯨꯐꯖ ꯑꯃ ꯑꯗꯨꯅꯅꯦ ꯑꯩꯈꯣꯏꯒꯤ ꯀ꯭ꯂꯥꯁꯤꯀꯦꯜ ꯑꯣꯏꯕ ꯏꯟꯁꯇ꯭ꯔꯨꯃꯦꯟꯠꯀꯁꯤꯁꯨ ꯑꯩꯈꯣꯏꯒꯤ ꯁꯝꯇꯥꯏꯝꯁ ꯒꯤꯇꯥꯔ ꯀꯩꯀꯩꯅꯒꯅꯦ ꯍꯦꯟꯕ ꯅꯠꯇꯦꯁꯦ ꯑꯗꯨꯝ ꯈꯪꯕꯅꯦꯕ ꯁꯤ ꯑꯩꯒꯤ ꯄꯤꯖꯥ ꯆꯥꯕꯁꯦ ꯑꯩ ꯑꯣꯜꯋꯦꯁ ꯇꯦꯛꯀꯣ ꯃꯥꯁꯦ ꯐꯖꯅ ꯂꯧꯊꯣꯛꯑꯅꯤ ꯑꯗꯨꯒ ꯑꯩ ꯁꯨꯃꯥꯏꯅ ꯊꯦꯛꯆꯟꯈ꯭ꯔꯅꯤꯕ ꯑꯗꯨ ꯑꯣꯏꯇꯥꯔꯗꯤ ꯆꯤꯛꯄ ꯅꯨꯡꯉꯥꯏꯔꯦꯗꯅ ꯑꯦꯟ I usually prefer eating my pizza like this. ꯍꯥꯎꯔꯦ ꯑꯗꯨꯒ ꯍꯜꯂꯛꯄꯒꯤ ꯑꯃꯈꯛ ꯌꯥꯝ ꯂꯥꯝꯕ ꯑꯃꯈꯛ ꯂꯩꯕꯗꯣ ꯑꯗꯨꯅꯦꯕ ꯑꯩꯅ ꯇꯧꯔꯤꯁꯦ
ꯑꯗꯨꯅ ꯑꯩꯈꯣꯏꯒꯤ ꯖꯠꯁ ꯇꯧꯕꯒꯤ ꯋꯥꯔꯤꯁꯦ ꯑꯩꯅ ꯌꯥꯝ ꯅꯣꯛꯅꯤꯡꯕꯀꯣ ꯑꯩꯅ ꯉꯔꯥꯡꯁꯦ ꯁ꯭ꯇꯦꯇꯁ ꯊꯥꯒꯠꯄ ꯑꯗꯨꯒ ꯑꯩꯒꯤ ꯏꯃꯥꯟꯅꯕꯤ ꯑꯃꯅ ꯍꯥꯏꯔꯛꯄꯅꯦꯕꯀꯣ ꯅꯪꯅ ꯆꯠꯂꯨ ꯃꯐꯝ ꯈꯨꯗꯤꯡꯁꯦ ꯅꯪꯁꯦ ꯁꯤꯒꯨꯝꯕꯁꯦ ꯑꯗꯨꯝ ꯅꯪꯉꯣꯟꯗ ꯏꯟꯅꯔꯒ ꯂꯩꯔꯤꯁꯦ ꯀꯔꯤꯅꯣꯌꯦ ꯑꯗꯨꯗ ꯌꯥꯝ ꯐꯅ ꯈꯟꯗꯣꯛꯀꯦ ꯍꯥꯏꯔꯒꯅ ꯑꯩꯅ ꯂꯧꯔꯛꯄ ꯖꯠꯁꯃꯦꯟꯁꯦ ꯌꯥꯝꯅ ꯐꯦꯌꯔ ꯑꯣꯏꯅ ꯍꯥꯏꯕꯗꯤ ꯑꯩꯒꯤ ꯕ꯭ꯔꯥꯟꯆ ꯑꯗꯨ ꯑꯗꯥ ꯈꯥꯏꯗꯕꯤꯗ ꯑꯗꯨꯝ ꯄꯤꯐꯝ ꯊꯣꯛꯄ ꯃꯥꯔꯛ ꯄꯤꯔꯛꯀꯅꯤꯅ ꯈꯟꯕ ꯑꯃ ꯑꯣꯔ ꯅꯠꯇ꯭ꯔꯒꯅ ꯑꯩꯒꯤ ꯏꯟꯁꯇꯥꯒ꯭ꯔꯥꯝꯒꯨꯝꯕ ꯀꯩꯒꯨꯝꯕ ꯎꯔꯒ ꯑꯣꯀꯦ ꯁꯤ ꯃꯤꯁꯦ ꯈꯔ ꯑꯗꯨꯝ ꯑꯦꯛꯁꯇ꯭ꯔꯥ ꯀꯔꯤꯀꯨꯂꯔ ꯈꯔ ꯇꯧꯋꯦꯅ ꯄꯤꯔꯛꯄ ꯑꯃꯀꯣ ꯁꯣ ꯑꯥꯏ ꯗꯣꯟ ꯅꯣ ꯁꯦꯀꯦꯟ ꯕꯥꯏꯠ ꯉꯁꯤ ꯑꯩꯒꯤ ꯚꯤꯗꯤꯑꯣꯁꯦ ꯌꯦꯡꯉꯒ ꯆꯥꯛ ꯂꯥꯝꯕ ꯃꯤ ꯈꯔ ꯌꯥꯎꯕꯁꯨ ꯌꯥꯏꯀꯣ ꯀꯩꯒꯤꯅꯣꯗꯤ ꯆꯥꯗ ꯌꯥꯗꯕꯩ ꯆꯥꯕ ꯍꯥꯏꯕ ꯑꯃꯒ ꯌꯥꯝ ꯂꯥꯝꯅ ꯆꯥꯕ ꯍꯥꯏꯕ ꯑꯃꯒ ꯄꯣꯠ ꯑꯅꯤꯁꯦ ꯌꯥꯝ ꯈꯦꯠꯅꯕꯅꯦꯕ ꯑꯗꯨꯒ ꯑꯩꯒꯤ ꯄꯤꯖꯥꯁꯦꯀꯣ ꯇꯣꯃꯦꯇꯣ ꯁꯣꯁ ꯍꯥꯞꯆꯤꯜꯂꯒ ꯆꯥꯕꯁꯦ ꯍꯥꯎꯇꯦꯕ ꯃꯥꯒꯤ ꯑꯣꯟ ꯃꯥꯒꯤ ꯐ꯭ꯂꯦꯚꯔꯗꯣ ꯑꯗꯨꯒꯤ ꯇꯦꯛꯁꯆꯔꯗꯨꯗ ꯆꯥꯕꯁꯦ ꯁꯤꯅ ꯄꯥꯝꯃꯦꯕ ꯑꯗꯨꯗꯤ ꯁꯤ ꯈꯛꯇꯅꯦ ꯑꯩꯒꯤ ꯂꯥꯏꯐ ꯑꯞꯗꯦꯠ ꯍꯥꯏꯕꯕꯨꯀꯣ ꯑꯗꯨꯅ ꯑꯩ ꯍꯧꯖꯤꯛ ꯑꯦꯄꯥꯔꯠꯃꯦꯟꯇ ꯁꯤꯐ ꯇꯧꯔꯦ ꯑꯗꯨꯅ ꯍꯦꯞ ꯁꯣ ꯃꯆ ꯑꯣꯐ ꯃꯌꯥꯝꯁꯤ ꯌꯨꯝ ꯑꯃ ꯄꯨꯔꯥ ꯃꯥꯅ ꯐꯖꯅ ꯅꯥꯟꯅ ꯁꯦꯝꯕ ꯗꯔꯀꯥꯔ ꯑꯃ ꯇꯥꯔꯤ ꯄ꯭ꯂꯁ ꯑꯩꯒꯤ ꯑꯦꯄꯥꯔꯠꯃꯦꯟ ꯑꯩꯒꯤ ꯔꯨꯝ ꯇꯨꯔ ꯇꯧꯍꯜꯂꯛꯈꯤꯒꯦ ꯑꯩꯅ ꯑꯗꯨꯒ ꯔꯤꯁꯦꯟꯠ ꯑꯣꯏꯅ ꯂꯥꯏꯐ ꯑꯞꯗꯦꯠ ꯍꯥꯏꯕꯕꯨꯀꯣ ꯑꯩ ꯁꯤ ꯃꯐꯝꯁꯤꯗꯁꯨ ꯖꯣꯏꯟ ꯇꯧꯗ ꯉꯥꯏꯔꯤ ꯑꯣꯜꯔꯦꯗꯤ ꯑꯩ ꯖ꯭ꯌꯨꯔꯤ ꯑꯗꯨ ꯑꯗꯥ ꯑꯣꯏꯕ ꯍꯧꯖꯔꯦ ꯑꯗꯨꯅ ꯃꯈꯥ ꯇꯥꯕ ꯑꯇꯣꯞꯄ ꯋꯥꯔꯤ ꯃꯌꯥꯝ ꯑꯃꯁꯨ ꯑꯩ ꯄꯨꯗꯨꯅ ꯂꯥꯛꯆꯒꯦ ꯉꯁꯤꯒꯤꯗꯤ ꯑꯩ ꯁꯥꯋꯥꯏ ꯃꯇꯥꯡꯁꯤꯐꯥꯎꯇꯪꯗꯅꯤꯀꯣ ꯑꯩꯅ ꯉꯝꯒꯦ ꯍꯥꯟꯅꯗꯩ ꯈꯟꯕꯁꯤꯁꯨ ꯀꯩꯒꯤꯅꯣꯗꯤ ꯌꯥꯝ ꯀꯨꯏꯔꯦꯕ ꯑꯩꯅ ꯑꯃꯨꯛ ꯑꯞꯂꯣꯗ ꯇꯧꯗ꯭ꯔꯤꯁꯦ ꯅꯨꯃꯤꯠ ꯈꯔ ꯌꯥꯝꯁꯜꯂꯛꯑꯦꯗꯅ ꯑꯗꯨ ꯈꯛꯀꯤꯅꯦ ꯁꯣ ꯁꯥꯋꯥꯏ ꯃꯇꯥꯡ ꯑꯁꯤꯗ ꯑꯗꯨꯝ ꯂꯣꯏꯁꯤꯟꯖꯔꯒꯦ ꯃꯌꯥꯝꯗꯒꯤ ꯀꯥꯏꯅꯅꯕ ꯌꯥꯊꯪ ꯅꯤꯖꯔꯤ ꯕꯥꯏ ꯕꯥꯏ